ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥꯋꯥꯔꯤ ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝꯒꯤ ꯊꯧꯖꯥꯜ ꯅꯤꯖꯔꯤ꯫ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯕꯨ ꯏꯕꯤꯔꯛꯄ ꯂꯥꯏꯁ꯭ꯔꯝ ꯆꯧꯔꯖꯤꯠ꯫ ꯐꯨꯡꯒꯥ ꯋꯥꯔꯤ ꯑꯁꯤ ꯄꯥꯊꯣꯛꯆꯔꯛꯄ ꯃꯇꯝꯗ ꯋꯥꯍꯩ ꯋꯥꯇꯥ ꯁꯣꯏꯈꯤ ꯂꯥꯟꯈꯤꯕ ꯌꯥꯎꯔꯕꯁꯨ ꯇꯥꯕꯤꯔꯤꯕ ꯈ꯭ꯋꯥꯏ ꯈꯤꯕꯤꯛꯅ ꯉꯥꯛꯄꯤꯒꯅꯤ꯫ ꯍꯧꯖꯤꯛ ꯃꯌꯥꯝ ꯄꯨꯟꯅ ꯇꯥꯃꯤꯟꯅꯔꯁꯤ꯫ ꯑꯗꯨꯉꯩ ꯕ꯭ꯔꯅꯥꯁꯤ ꯂꯩꯕꯥꯛꯇ ꯕ꯭ꯔꯅꯥꯁꯤ ꯂꯩꯃꯥꯕꯅ ꯅꯤꯡꯊꯧ ꯑꯣꯏꯗꯨꯅ ꯄꯥꯜꯂꯝꯃꯤ꯫ ꯍꯥꯏꯔꯤꯕ ꯅꯤꯡꯊꯧ ꯑꯁꯤ ꯊꯣꯏꯗꯣꯛ ꯍꯦꯟꯗꯣꯛꯅ ꯄꯨꯛꯆꯦꯜ ꯆꯥꯎꯕ, ꯂꯥꯏꯔ ꯑꯅꯪ ꯈꯨꯗꯤꯡꯃꯛꯇ ꯌꯦꯡꯕꯤꯕ ꯌꯥꯕ ꯌꯦꯡꯕꯤꯕ, ꯄꯤꯕ ꯌꯥꯕ ꯃꯇꯦꯡ ꯄꯤꯗꯨꯅ ꯂꯩꯉꯥꯛꯂꯛꯄ ꯑꯃꯗꯤ ꯂꯥꯏ ꯀꯟꯅ ꯅꯤꯡꯖꯕ ꯅꯤꯡꯊꯧ ꯑꯃꯅꯤ꯫ ꯂꯥꯏꯒꯤ ꯅꯣꯡꯗꯝꯗꯒꯤ ꯃꯍꯥꯛꯅ ꯃꯍꯥꯛꯀꯤ ꯃꯆꯥꯅꯨꯄꯥ 8 ꯐꯪꯖꯔꯝꯃꯤ꯫ ꯃꯆꯥꯁꯤꯡꯒ ꯂꯣꯏꯅꯅ ꯂꯩꯕꯥꯛ ꯑꯁꯤꯗ ꯃꯇꯝ ꯀꯨꯏꯅ ꯏꯪꯅ ꯃꯔꯥ ꯇꯞꯅ ꯄꯥꯜꯂꯛꯄ ꯆꯍꯤ ꯀꯌꯥꯒꯤ ꯃꯇꯨꯡꯗ ꯅꯤꯡꯊꯧ ꯑꯗꯨ ꯑꯍꯜ ꯑꯣꯏꯁꯤꯜꯂꯛꯂꯦ꯫ ꯃꯆꯥ 8ꯀꯤ ꯃꯧ ꯊꯤꯗꯨꯅ ꯃꯇꯝ ꯀꯨꯏꯅ ꯂꯩꯔꯛꯂꯕꯁꯨ ꯃꯆꯥꯁꯤꯡ ꯑꯗꯨꯒꯤ ꯃꯆꯥ ꯑꯃ ꯐꯥꯎꯕ ꯄꯣꯛꯂꯝꯗꯦ꯫ ꯃꯔꯝ ꯑꯗꯨꯅ ꯅꯤꯡꯊꯧ ꯑꯁꯤꯅ ꯃꯆꯥ 8ꯃꯛꯇ ꯑꯁꯨꯝꯅ ꯍꯥꯏꯔꯛꯂꯝꯃꯤ: "ꯏꯆꯥꯁꯥ, ꯅꯈꯣꯏꯅ ꯅꯃꯤꯠꯇ ꯅꯆꯥ ꯑꯃ ꯐꯥꯎꯕ ꯎꯗꯕ ꯑꯁꯤꯕꯨ ꯂꯥꯏꯅꯤꯡ ꯄꯔꯩ ꯆꯦꯠꯇꯕꯅꯔꯥ? ꯅꯠꯇ꯭ꯔꯒ ꯅꯍꯥꯟꯃꯨꯛꯀꯤ ꯃꯄꯣꯛꯇ ꯀꯔꯤ ꯀꯔꯝꯕ ꯇꯧꯖꯔꯨꯕꯒꯤꯅꯣ? ꯏꯆꯥꯁꯥ, ꯅꯈꯣꯏ ꯂꯥꯏ ꯀꯟꯅ ꯅꯤꯡꯉꯨ꯫ ꯄꯥꯔꯤ ꯅꯈꯣꯏ 8ꯀꯤ ꯃꯅꯨꯡꯗ ꯅꯄꯥꯔꯤ ꯁꯥꯠꯄ ꯉꯝꯕ ꯑꯃꯗ ꯅꯤꯡꯊꯧ ꯈꯨꯕꯝ ꯁꯤꯟꯅꯒꯦ ꯍꯥꯏꯗꯨꯅ ꯋꯥꯔꯦꯞ ꯂꯦꯗꯣ." ꯃꯄꯥ ꯅꯤꯡꯊꯧꯒꯤ ꯋꯥꯐꯝ ꯑꯁꯤ ꯇꯥꯔꯕꯒꯤ ꯃꯇꯨꯡꯗ ꯅꯤꯡꯊꯧ ꯃꯆꯥ ꯄꯨꯝꯅꯃꯛ ꯂꯥꯏꯅꯤꯡ ꯄꯔꯩ ꯆꯦꯠꯅꯈꯤ꯫ ꯑꯗꯨꯕꯨ ꯅꯤꯡꯊꯧ ꯃꯆꯥ ꯑꯍꯜꯗꯒꯤ ꯍꯧꯅ 6 ꯁꯨꯕ ꯐꯥꯎꯕꯒꯤ ꯃꯆꯥꯁꯤꯡ ꯑꯗꯨꯗꯤ ꯆꯨꯝꯅꯇꯒꯤ ꯂꯥꯏꯅꯤꯡꯕ ꯄꯨꯛꯅꯤꯡ ꯆꯪꯅ ꯂꯨꯞꯁꯟꯅ ꯅꯤꯡꯗꯕ ꯃꯔꯝꯅ ꯃꯄꯨ ꯃꯍꯥꯛꯀꯤ ꯊꯧꯖꯥꯜ ꯐꯪꯈꯤꯗꯦ꯫ ꯃꯆꯥꯅꯨꯄꯥ ꯑꯇꯣꯟꯕ ꯑꯁꯤꯇꯗꯤ ꯃꯍꯥꯛꯀꯤ ꯂꯣꯏꯅꯕꯤ ꯂꯩꯃ ꯁꯪꯀꯅꯥꯔꯤ ꯀꯧꯕꯤꯒ ꯂꯣꯏꯅꯅ ꯑꯌꯨꯛ ꯅꯨꯡꯊꯤꯜ ꯅꯨꯃꯤꯗꯥꯡ ꯃꯇꯝ ꯂꯦꯞꯄ ꯂꯩꯇꯅ ꯑꯆꯦꯠꯄ ꯊꯥꯖꯕ ꯑꯃꯒ ꯂꯣꯏꯅꯅ ꯃꯄꯨ ꯃꯍꯥꯛꯄꯨ ꯀꯟꯅ ꯅꯤꯡꯖꯈꯤ꯫ ꯃꯈꯣꯏꯅ ꯂꯥꯏꯅꯤꯡ ꯄꯔꯩ ꯆꯦꯠꯄꯗꯒꯤꯗꯤ ꯃꯄꯨꯒꯤ ꯊꯧꯖꯥꯜ ꯐꯪꯖꯈꯤ꯫ ꯃꯇꯝꯒꯤ ꯃꯇꯨꯡ ꯏꯟꯅ ꯊꯥꯁꯤꯡ ꯀꯨꯝꯁꯤꯡ ꯁꯨꯔꯛꯇꯨꯅ ꯁꯪꯀꯔꯅꯤ ꯃꯤꯔꯣꯜꯕꯒꯤ ꯃꯑꯣꯡꯕꯨ ꯑꯇꯩ 6ꯃꯛꯅ ꯈꯪꯂꯛꯂꯕꯗ ꯀꯜꯂꯛꯄ ꯈꯝꯕꯟꯕꯒꯤ ꯋꯥꯈꯜꯅ ꯃꯔꯝ ꯑꯣꯏꯗꯨꯅ ꯑꯔꯥꯟꯕ ꯄꯥꯎ ꯀꯌꯥ ꯁꯦꯝꯖꯤꯟ ꯁꯥꯖꯤꯟꯗꯨꯅ ꯃꯄꯥꯕꯨꯡ ꯅꯤꯡꯊꯧ ꯂꯩꯃꯥꯕꯗ ꯃꯁꯥꯅꯧ ꯑꯇꯣꯟꯕꯒ ꯃꯍꯥꯛꯀꯤ ꯂꯣꯏꯅꯕꯤ ꯁꯪꯀꯅꯔꯤꯒꯗꯤ ꯅꯤꯡꯊꯧ ꯈꯨꯕꯝ ꯐꯪꯅꯅꯕꯒꯤꯗꯃꯛꯇ ꯂꯥꯏꯅꯤꯡ ꯑꯣꯟꯅꯅ ꯊꯧꯅꯤꯔꯦ ꯍꯥꯏꯗꯨꯅ ꯍꯥꯏꯖꯤꯟꯈꯤ꯫ ꯃꯄꯥꯕꯨꯡ ꯅꯤꯡꯊꯧꯁꯨ ꯑꯆꯨꯝ ꯑꯔꯥꯟ ꯈꯟꯊꯗꯅ ꯃꯈꯣꯏ ꯑꯅꯤꯕꯨ ꯍꯥꯠꯅꯅꯕ ꯌꯥꯊꯪ ꯄꯤꯈꯤ꯫ ꯃꯌꯥꯝꯕꯁꯤꯡ ꯑꯗꯨꯅ ꯃꯍꯥꯛꯀꯤ ꯃꯔꯦꯝꯈꯥꯛꯀꯤ ꯃꯅꯥꯎ ꯑꯣꯏꯕꯅ ꯍꯥꯠꯄ ꯑꯗꯨꯗꯤ ꯉꯝꯂꯣꯏ꯫ ꯂꯝꯂꯛꯇ ꯁꯥ ꯀꯩꯒꯤ ꯆꯥꯛꯇꯥꯐꯝꯗ ꯍꯨꯟꯗꯣꯛꯂꯝꯂꯒ ꯃꯗꯣꯝ ꯁꯤꯖꯁꯅꯨ ꯍꯥꯏꯔꯛꯄꯗ ꯅꯤꯡꯊꯧ ꯑꯗꯨꯅꯁꯨ ꯌꯥꯔꯝꯃꯤ꯫ ꯃꯄꯥꯕꯨꯡ ꯅꯤꯡꯊꯧꯒꯤ ꯌꯥꯊꯪ ꯄꯨꯗꯨꯅ ꯃꯁꯥꯕꯤ 6ꯅ ꯃꯅꯥꯎ ꯑꯇꯣꯟꯕꯒꯤ ꯃꯅꯥꯛꯇ ꯂꯥꯛꯇꯨꯅ ꯋꯥꯔꯝ ꯄꯨꯝꯕ ꯇꯝꯈꯤ꯫ ꯁꯪꯀꯅꯔꯤꯅ ꯍꯥꯏꯖꯗꯨꯅ 10 ꯆꯥꯛꯂꯨꯞ ꯑꯃꯇꯪꯗꯤ ꯃꯁꯥꯕꯤꯒ ꯆꯥꯃꯤꯟꯅꯈꯤ꯫ ꯃꯗꯨꯒꯤ ꯃꯇꯨꯡꯗ ꯀꯨꯝ ꯊꯥ ꯁꯨꯔꯕꯤ ꯁꯪꯀꯅꯔꯤꯕꯨ ꯃꯈꯨꯠ ꯇꯨꯡꯕꯨꯟꯅ ꯄꯨꯈꯤ꯫ ꯑꯁꯨꯝꯅ ꯁꯪꯀꯅꯔꯤ ꯂꯨꯝꯂꯕ ꯃꯁꯥꯗꯨ ꯃꯈꯣꯡ ꯊꯥꯡꯉꯝꯗꯅ ꯊꯥꯡꯗꯨꯅ ꯅꯣꯡꯗꯝꯕ ꯃꯍꯥꯛꯅ ꯇꯝꯂꯛꯄ ꯆꯩꯅꯥꯗꯨ ꯈꯥꯡꯗꯨꯅ ꯃꯤꯆꯤꯛ ꯃꯤꯔꯥꯎꯈꯣꯜ ꯇꯥꯗ꯭ꯔꯕ ꯁꯥ ꯀꯩꯇꯅ ꯊꯜꯂꯕ ꯁꯥ ꯀꯩꯁꯤꯡꯒꯤ ꯌꯥꯇꯥꯐꯝ ꯑꯣꯏꯔꯤꯕ ꯇꯝꯅꯂꯥꯏꯁꯤꯡꯒꯤ ꯂꯩꯐꯝ ꯑꯣꯏꯔꯤꯕ ꯎꯃꯪ ꯑꯗꯨ ꯇꯝꯅ ꯆꯠꯈꯤ꯫ ꯊꯥ ꯁꯨꯔꯛꯄꯒꯤ ꯑꯋꯥꯕꯗ ꯍꯦꯟꯅ ꯆꯩꯅꯥ ꯄꯤꯗꯨꯅ ꯉꯩꯍꯥꯛ ꯃꯄꯨꯔꯣꯏꯕꯒꯤ ꯃꯇꯝꯕꯥꯛꯇ ꯃꯣꯟꯈꯥꯡꯅꯅ ꯇꯨꯝꯊꯈꯤ꯫ ꯃꯔꯛ ꯑꯗꯨꯗ ꯃꯌꯥꯝꯕꯁꯤꯡꯅ ꯃꯁꯥꯅꯧ ꯑꯇꯣꯟꯕꯕꯨ ꯁꯌꯦꯡ ꯄꯥꯝꯕꯣꯝ ꯆꯤꯡꯗꯨꯅ ꯄꯨꯈꯤ꯫ ꯅꯤꯡꯊꯧ ꯃꯆꯥ ꯑꯇꯣꯝꯕ ꯑꯗꯨꯅ ꯃꯍꯥꯛꯅ ꯆꯠꯇ꯭ꯔꯤꯉꯩ ꯃꯃꯥꯡꯗ ꯃꯍꯥꯛꯅ ꯏꯟꯕ ꯐꯤ ꯃꯔꯥꯛ ꯈꯥꯏꯅ ꯁꯦꯒꯥꯏꯗꯨꯅ
ꯂꯩꯃ ꯁꯪꯀꯅꯔꯤꯗ ꯀꯨꯞꯂꯝꯃꯤ꯫ ꯃꯈꯨꯠꯇꯒꯤ ꯈꯨꯗꯣꯞ ꯂꯧꯊꯣꯛꯇꯨꯅ ꯃꯁꯥꯅꯧꯒꯤ ꯈꯨꯗꯣꯝꯕꯤꯗ ꯁꯤꯖꯤꯟꯕꯤꯔꯝꯃꯤ꯫ ꯅꯤꯡꯊꯧ ꯃꯆꯥ ꯑꯇꯣꯟꯕꯁꯤ ꯃꯌꯨꯝ ꯌꯧꯔꯕꯗꯁꯨ ꯎꯃꯪꯗ ꯍꯨꯟꯗꯣꯛꯄꯤꯔꯝꯂꯕꯤ ꯃꯍꯥꯛꯀꯤ ꯃꯁꯥꯅꯧꯒꯤꯗꯃꯛ ꯑꯋꯥꯕ ꯑꯣꯏꯈꯤ꯫ ꯑꯁꯣꯝꯗꯅ ꯁꯪꯀꯅꯔꯤ ꯑꯍꯦꯟꯕꯤꯁꯨ ꯈꯣꯝꯂꯦꯟ ꯃꯤꯀꯞ ꯊꯣꯛꯂꯛꯄ ꯃꯇꯝꯗ ꯃꯁꯥꯕꯤ ꯂꯩꯔꯝꯗꯕ ꯑꯗꯨꯗ ꯃꯍꯥꯛ ꯂꯩꯃꯥꯏꯗ ꯑꯣꯟꯅ ꯊꯣꯏꯅ ꯇꯦꯡꯊꯥꯔꯝꯃꯤ꯫ ꯅꯣꯡꯃꯇ ꯃꯥꯂꯪ ꯁꯥꯍꯨꯝ ꯐꯪꯂꯛꯇ ꯆꯔꯥ ꯅꯣꯡꯈꯟꯅꯔꯛꯇꯕ ꯃꯅꯥꯏꯁꯤꯡꯒꯤ ꯁꯦꯕꯥꯂꯛꯇ ꯃꯣꯟꯗꯨꯝ ꯃꯣꯟꯇꯦꯛꯇ ꯌꯥꯎꯋꯜꯂꯛꯄ ꯁꯪꯀꯅꯔꯤ ꯍꯧꯖꯤꯛꯇꯤ ꯂꯩꯃꯥꯏꯗ ꯌꯥꯎꯋꯜꯂꯦ, ꯎꯔꯨꯗ ꯃꯣꯟꯈꯥꯡꯂꯦ꯫ ꯀꯣꯔꯧꯒꯤ ꯑꯋꯥ ꯃꯩꯁꯥꯁꯨ ꯅꯣꯡꯒꯤ ꯑꯀꯟꯕ ꯁꯥꯐꯨ ꯈꯥꯡ ꯆꯥꯕ ꯐꯪꯗꯕꯅ ꯃꯔꯝ ꯑꯣꯏꯔꯒ ꯆꯔꯝ ꯀꯪꯂꯛꯂꯦ꯫ ꯇꯥꯏꯕꯪ ꯃꯤꯑꯣꯏꯕꯅ ꯅꯤꯡꯊꯧꯒꯤ ꯃꯆꯥ ꯃꯁꯨ ꯑꯣꯏꯔ ꯐꯥꯎꯕꯗ ꯂꯥꯏꯒꯤ ꯅꯣꯡꯗꯝ ꯈꯣꯜꯗꯒꯤ ꯅꯥꯟꯊꯣꯛꯄ ꯈꯛ ꯑꯣꯏꯊꯣꯛꯇꯦ ꯍꯥꯏꯕꯗꯨꯃꯛ ꯁꯪꯀꯅꯔꯤꯒꯤ ꯃꯐꯝꯗ ꯊꯣꯛꯂꯔꯦ꯫ ꯃꯍꯥꯛꯅ ꯎꯃꯪꯒꯤ ꯁꯥ ꯀꯩ ꯃꯔꯛꯇ ꯃꯗꯣꯝ ꯀꯅꯥꯁꯨ ꯌꯥꯎꯗ ꯀꯤꯅ ꯃꯊꯟꯇ ꯂꯦꯟꯈꯤ꯫ ꯃꯇꯝꯒꯤ ꯃꯇꯨꯡ ꯏꯟꯅ ꯀꯨꯝꯁꯤꯡ ꯊꯥꯁꯤꯡ ꯁꯨꯔꯛꯄꯗ ꯀꯅꯥ ꯌꯦꯡꯕꯤꯅꯕ ꯂꯩꯇ ꯃꯥꯂꯦꯝ ꯂꯩꯗ ꯑꯣꯟꯗꯨꯅ ꯃꯗꯣꯝ ꯈꯥꯡꯗꯨꯅ ꯃꯄꯥꯔꯤ ꯑꯃ ꯐꯪꯖꯔꯝꯃꯤ꯫ ꯆꯥꯗ ꯊꯛꯇꯕꯅ ꯃꯔꯝ ꯑꯣꯏꯔꯒ ꯃꯌꯥꯡ ꯌꯥꯝꯅ ꯀꯪꯁꯤꯜꯂꯛꯂꯝꯃꯤ꯫ ꯃꯆꯥꯕꯨ ꯄꯤꯕꯨꯛ ꯊꯜꯍꯟꯕ ꯉꯝꯗ꯭ꯔꯕ ꯑꯗꯨꯗꯗꯤ ꯃꯆꯥꯅ ꯍꯧꯅ ꯀꯞꯂꯛꯄꯗ ꯁꯪꯀꯅꯔꯤꯅ ꯃꯁꯥꯕꯤ ꯅꯤꯡꯊꯧ ꯃꯆꯥ ꯑꯇꯣꯟꯕꯕꯨ ꯀꯧꯗꯨꯅ ꯀꯞꯂꯛꯂꯦ꯫ ꯃꯆꯥꯅ ꯀꯞꯄꯗ ꯄꯤꯅ ꯁꯅꯥ ꯑꯣꯏꯅ ꯇꯥꯕ, ꯃꯇꯤꯟꯅ ꯂꯨꯄꯥ ꯑꯣꯏꯅ ꯇꯥꯕ ꯑꯗꯨ ꯎꯕꯗ ꯂꯥꯏꯒꯤ ꯁꯥꯏꯑꯣꯟꯅꯤ ꯈꯟꯅ ꯃꯆꯥꯒꯤ ꯃꯃꯤꯡꯕꯨ ꯁꯅꯥꯃꯅꯤꯛ ꯍꯥꯏꯅ ꯀꯧꯈꯤ꯫ ꯃꯄꯨꯔꯣꯏꯕꯅ ꯈꯥꯏꯅꯔꯝꯗꯥꯏ ꯃꯤꯀꯨꯞꯇ ꯃꯔꯥꯛ ꯈꯥꯏꯅ ꯀꯨꯞꯂꯝꯕ ꯐꯤ ꯑꯗꯨꯅ ꯅꯥꯍꯣꯡ ꯁꯥꯗꯨꯅ ꯃꯆꯥꯕꯨ ꯄꯣꯔꯒ ꯂꯝꯂꯦꯟ ꯈꯥ ꯄꯥꯡꯅ ꯃꯃꯥ ꯃꯆꯥ ꯑꯅꯤꯃꯛ ꯂꯥꯛꯂꯝꯃꯤ꯫ ꯃꯇꯝ ꯀꯨꯏꯅ ꯆꯥꯔꯛ ꯊꯛꯂꯛꯇ꯭ꯔꯕꯅ ꯃꯁꯥ ꯑꯗꯨ ꯌꯥꯝꯅ ꯁꯣꯛꯆꯤꯜꯂꯝꯃꯤ꯫ ꯈꯧꯔꯤ ꯆꯔꯝ ꯑꯗꯨ ꯀꯪꯂꯝꯃꯤ꯫ ꯃꯈꯣꯡ ꯊꯥꯡꯕ ꯊꯣꯛꯂꯝꯗꯦ꯫ ꯈꯣꯡꯊꯥꯡ ꯈꯨꯗꯤꯡ ꯈꯨꯗꯤ ꯊꯤꯔꯝꯃꯤ꯫ ꯑꯗꯨꯕꯨ ꯃꯄꯨ ꯃꯍꯥꯛꯄꯨ ꯆꯦꯠꯅ ꯊꯥꯒꯣꯟꯅꯗꯨꯅ ꯑꯁꯨꯝ ꯂꯥꯛꯄꯅ ꯂꯝꯂꯦꯟ ꯂꯝꯗꯝ ꯅꯤꯡꯊꯤꯅꯥ ꯀꯧꯕ ꯈꯨꯡꯒꯪ ꯑꯃꯒꯤ ꯈꯨꯟꯗꯣꯜꯗ ꯊꯨꯡꯂꯝꯃꯤ꯫ ꯅꯤꯡꯊꯤꯅꯥ ꯈꯨꯜꯒꯤ ꯌꯨꯝꯊꯣꯡ ꯈꯨꯗꯤꯡ ꯆꯪꯗꯨꯅ ꯁꯩꯗꯥꯡꯐꯝ, ꯑꯍꯤꯡ ꯌꯥꯔꯦꯛꯐꯝ ꯊꯤꯖꯔꯝꯃꯤ꯫ ꯑꯗꯨꯕꯨ ꯃꯁꯥ ꯑꯗꯨ ꯏꯃꯣꯠ ꯃꯣꯠꯄꯅ ꯃꯔꯝ ꯑꯣꯏꯔꯒ ꯃꯍꯥꯛꯄꯨ ꯀꯅꯥ ꯑꯃꯠꯇꯅ ꯆꯪꯖꯐꯝ ꯄꯤꯔꯝꯗꯦ꯫ ꯌꯨꯝꯒꯤ ꯁꯥꯏꯖꯤꯟ ꯁꯌꯥꯗ ꯐꯥꯎꯕ ꯂꯦꯛꯄ ꯌꯥꯍꯜꯂꯝꯗꯦ꯫ ꯏꯪꯕꯒꯤ ꯏꯪꯊꯝꯊꯥꯗ ꯃꯁꯥ ꯑꯗꯨ ꯊꯛ ꯊꯛ ꯅꯤꯛꯂꯝꯃꯤ꯫ ꯁꯪꯀꯅꯔꯤꯅ ꯃꯆꯥꯒ ꯂꯣꯏꯅꯅ ꯈꯨꯡꯒꯪ ꯑꯗꯨꯒꯤ ꯇꯨꯔꯦꯜ ꯇꯣꯔꯕꯥꯟ ꯑꯗꯨꯗ ꯂꯩꯕꯤ ꯀꯨꯟꯗꯣ ꯁꯤꯡꯒꯦꯜ ꯂꯩꯁꯪꯕꯤ ꯑꯃꯒꯤ ꯃꯅꯥꯛꯇ ꯊꯨꯡꯂꯝꯃꯤ꯫ ꯑꯃꯗꯤ ꯇꯣꯜꯂꯕꯤ ꯃꯃꯥꯅ ꯃꯆꯥꯒꯤꯗꯃꯛ ꯁꯩꯗꯥꯡꯐꯝ ꯅꯤꯖꯔꯝꯃꯤ꯫ ꯀꯟꯅ ꯍꯥꯏꯖꯔꯕ ꯑꯗꯨꯗꯗꯤ ꯌꯥꯕꯤꯗꯨꯅ ꯀꯨꯟꯗꯣ ꯁꯤꯡꯒꯦꯜ ꯂꯩꯁꯪꯕꯤꯅ ꯐꯤꯔꯣꯜ ꯑꯃꯗꯤ ꯆꯥꯅ ꯊꯛꯅꯅꯕ ꯀꯌꯥ ꯑꯃ ꯄꯤꯔꯝꯃꯤ꯫ ꯑꯗꯨꯕꯨ ꯁꯪꯀꯅꯔꯤꯅ ꯐꯤꯁꯤꯡ ꯑꯗꯨꯗꯤ ꯂꯧꯔꯝꯗꯦ꯫ ꯃꯩ ꯍꯧꯗꯨꯅ ꯂꯤꯛꯂꯝꯃꯤ꯫ ꯆꯥꯛꯀꯤ ꯃꯍꯨꯠꯇ ꯃꯄꯨꯔꯣꯏꯕ ꯎꯗ꯭ꯔꯤ ꯐꯥꯎꯕꯗꯤ ꯁꯪꯒꯣꯝ ꯊꯛꯇꯨꯅ ꯂꯦꯜꯂꯝꯃꯤ꯫ ꯀꯨꯟꯗꯣ ꯂꯩꯁꯪꯕꯤꯒꯤ ꯊꯧꯖꯥꯜꯗꯒꯤ ꯑꯋꯥꯕ ꯈꯔꯗꯤ ꯀꯣꯛꯆꯔꯦ꯫ ꯅꯣꯡꯃꯗꯤ ꯁꯪꯀꯅꯔꯤꯅ ꯃꯆꯥꯒꯤ ꯏꯔꯨꯅꯕ ꯏꯁꯤꯡ ꯁꯣꯛꯄ ꯆꯠꯈ꯭ꯔꯤꯉꯩ ꯃꯇꯝ ꯑꯗꯨꯗ ꯃꯆꯥꯅꯨꯄꯥ ꯁꯅꯥꯃꯅꯤꯛꯅ ꯂꯩꯒꯤ ꯃꯁꯥ ꯑꯃ ꯊꯨꯗꯦꯛꯂꯨꯕꯗꯒꯤ ꯀꯨꯟꯗꯣ ꯂꯩꯁꯪꯕꯤꯅ ꯐꯨꯕꯗ ꯑꯉꯥꯡ ꯑꯗꯨꯅ ꯃꯄꯤꯅ ꯁꯅꯥ ꯑꯣꯏꯅ ꯇꯥꯕ, ꯃꯇꯤꯟꯅ ꯂꯨꯄꯥ ꯑꯣꯏꯅ ꯇꯥꯔꯛꯄ ꯑꯗꯨ ꯎꯕꯗ ꯑꯉꯥꯡ ꯑꯗꯨꯕు ꯃꯍꯥꯛꯅ ꯍꯨꯗꯨꯅ ꯄꯨꯈꯤꯔꯝꯃꯤ꯫ ꯍꯧꯖꯤꯛꯇꯤ ꯁꯪꯀꯅꯔꯤꯒꯤ ꯃꯐꯝꯗ ꯃꯄꯨꯔꯣꯏꯕ ꯀꯥꯏꯅꯕꯒꯤ ꯃꯩꯁꯥ ꯂꯥꯡꯂꯤꯉꯩ ꯑꯗꯨꯗ ꯅꯨꯡꯁꯤꯔꯕ ꯃꯆꯥ ꯀꯥꯏꯅꯕꯒꯤ ꯑꯅꯧꯕ ꯃꯩꯆꯥꯛ ꯑꯃꯁꯨ ꯍꯥꯞꯂꯔꯦ꯫ ꯑꯉꯥꯎꯕꯤꯒꯨꯝꯅ ꯀꯣꯏꯆꯦꯟ ꯆꯦꯜꯂꯝꯃꯤ꯫ ꯑꯁꯨꯝ ꯇꯧꯅ ꯃꯄꯨꯔꯣꯏꯕ ꯑꯃꯗꯤ ꯃꯆꯥ ꯀꯥꯏꯅꯕꯒꯤ ꯃꯩꯆꯥꯛꯅ ꯂꯩꯃ ꯁꯪꯀꯅꯔꯤ ꯑꯗꯨ ꯀꯨꯟꯗꯣ ꯁꯤꯡꯒꯦꯜ ꯂꯩꯁꯪꯕꯤꯒꯤ ꯃꯌꯨꯝꯗ ꯃꯗꯣꯝ ꯇꯔꯛ ꯂꯦꯜꯂꯛꯈꯤ꯫ ꯀꯨꯟꯗꯣ ꯁꯤꯡꯒꯦꯜ ꯂꯩꯁꯪꯕꯤꯅ ꯁꯅꯥꯃꯅꯤꯛꯄꯨ ꯄꯨꯗꯨꯅ ꯑꯁꯨꯝ ꯂꯥꯛꯄꯅ ꯈꯨꯜ ꯑꯃꯗ ꯋꯥꯏꯊꯨꯡꯈꯤ꯫ ꯈꯨꯜ ꯑꯗꯨꯒꯤ ꯅꯤꯡꯊꯧ ꯂꯩꯕꯥꯛ ꯀꯣꯏꯕ ꯁꯅꯥ ꯆꯣꯡꯂꯦꯟ ꯈꯟꯕꯕꯨ ꯂꯩꯇ꯭ꯔꯕꯗ, ꯂꯩꯕꯥꯛ ꯅꯤꯡꯊꯧ ꯄꯥꯟꯗ꯭ꯔꯕꯗ ꯑꯉꯝ ꯑꯊꯧꯁꯤꯡꯅ ꯇꯥꯟꯅꯗꯨꯅ ꯅꯤꯡꯊꯧꯒꯤ ꯁꯥꯃꯨ ꯌꯥꯏꯁꯥ ꯑꯗꯨ ꯊꯥꯗꯣꯛꯇꯨꯅ ꯅꯤꯡꯊꯧ ꯑꯣꯏꯒꯗꯕ ꯃꯤꯁꯛ ꯑꯗꯨ ꯊꯤꯈꯤ꯫ ꯁꯥꯃꯨ ꯃꯥꯅ ꯃꯈꯥ ꯄꯥꯡꯅ ꯑꯁꯨꯝ ꯂꯥꯛꯄꯅ ꯁꯅꯥꯃꯅꯤꯛ ꯑꯃꯗꯤ ꯀꯨꯟꯗꯣ ꯁꯤꯡꯒꯦꯜ ꯂꯩꯁꯪꯕꯤ ꯃꯈꯣꯏ ꯑꯅꯤꯃꯛꯀ ꯊꯦꯡꯅꯈꯤ꯫ ꯁꯥꯃꯨ ꯌꯥꯏꯁꯥ ꯑꯗꯨꯅ ꯁꯅꯥꯃꯅꯤꯛꯄꯨ ꯎꯕ ꯃꯇꯝꯗ
मालेम लैदा कुंथदुना पुनेमजरमी मतौ अदु उबदा कुंदो लैसंबिदी ngakpana kham thengkhi angang adu samugi namda tongduna kasi gi sana konung tamna purakhi angang adu ubada leibak praja miyamdi thoine henna harauki kundo laisangbidu ningthaugi mama oina nungaine lelammi nongma kundo laisangbina hana leiramba yum aduda lamboiba lainingba amakhak lakhi lamboiba aduda leima sankanarina asumna hangki हे लंबोइबा नहाक्ति कोइना असुम चटपनिना लंबीदा लाकपा मतमदा इसुंग इमानबी अमना पारी नमदा पोदुना चटखिबा उरकप्रा असि हाइना हंगजखि मदुदा लंबोइबा अदुना असुमना हाइरखि नसुंग नमानबी अमदी माइकै खाना पांगबरोमदा चटखि मदुदा लैमा संकनरीना असुमना हाइ हे लंबोइबा महांग पुखिबा अंगांग अदो आइगी इसानी असुम तौना लंबोइबा अदुदा ममांगदा थोखिबा थौदोकसिंग अदु वारम पुंबा लीदुना ताहनखि वारी पुंबा तारबा मतुंगदा लंबोइबा अदुना काशी लैबाक यौननबा लंबी ताकलक्लम्मी इबेमा खुदोंग थिनिंगाई ओइदबा असांगबा लंबीदा चटपा मतमदा था अमा चंगनी अदुगा असंबा लंबीदा चटपा मतमदना नुमित तरानी चंगनी अदुबु लंबी असिगी यारेकफम खुदिंगदा पांबा कई नोंसा साथी साथीरबा लिन लारेल अचौबा अमदी तमना लाई मफम कयासिंगदसु लैको हाइरिबा मफमसिंग असिददी नहा कैदौनुंगदसु चटके हाइने खल्लुगनु अदुबु मचागी मैना ngaurabi संकनारीना चादा थक्तबना मचा उनदना सीबसु सीबा पांबा कैना चादुना सीबसु सीबा खंदुना असंबा लंबीदा चटलम्मी महांगना असुम लाकपना लंबीदा पांबा कै नोंसा लिन लाइरेन अचौबा मई नुंसित अकनबा इसिंग इपाक कयाना किहल्लबसु पुक्सेल होंगदना पुमनमक्सिंग अदु खांखि ममैदा ईश्वरना महाकी थौना अदु उबदा पांबा कै अमा थारक्तुना संकनरीबु लमजिंग बिखी मखोइना लंबी लमसांग लाकपा मतमदा लैमा संकनरीदु चादा थक्तबन मरम ओइरगा मसादु वाबना हेनमनखिबना पांबा कैरेलदा असुमना हाइजरमी हे पांबा कैरेल नुजा ओइबी अइहाक्ति वाबना हक्सांग असि चोक्थरे पामेल असिगी उखादा ngaihaktang pothakisi हे पांबा कैरेल नुजा ओइबी अइहाक्ति आराम खौरांबना चरमबसे खरक खरक कंख्रे लाइजे इसिंग अयेंबा खजिकतबु पिथकपियुबा असि हाइदुना पांबा कैरेल अदुदा थमोइ सोकना हाइजरमी पांबा कै अदुना लैमा संकनरी अदुगी अवाबा अदु कोकपिरगे हाइबगी मतागुमना इसिंग थीबा चटखि लैमा संकनरीना लैरिबा मफम अदुदा सामु याइसा अमा लाक्तुना लैमा संकनरी अदुबु सामु सयांग थक्ता हाप्तुना पुखिरमी पांबा कैरेल माना इसिंग पुदुना लाकपा मतमदा लैमा संकनरी अदु लैरमदबा अदुददी पांबा महाकना सामु याइसा अदुगी खोंगुल लीदुना असुम लाकपा मतमदा लैमा संकनरीदु सामुगी मथक्ता तोंगदुना लैबदु उबा मतमदा पांबा महाकना सामु तमना चेंसिलखी सामुना कै चेलक्वा अदु उबदा महाकी मयांगलेंदगी लैमा संकनरी अदु मालेम लैमाइदा थांगथदुना पांबा कै अदुगा मायोकनखी सामुना पांबा कै अदुबु लाक्चा खुदुम चन्ननबा होटनखी अदुबु ममै थांगददी पांबा महाकना सामुगी मयांगलेंदा चिक्तुना माइथीबा पीदुना सामु अदु मफम अदु थादोक्तुना चेनखिरमी मखोइ अनिना असुम लाकपना काशी लैबाकी खुंदोन यौरबा मतमदा कै महाकना लैमा संकनरीबु मफम अदुदा थनमलगा चटखिरमी संकनरीना युमथोंग खुदिंग चंगदुना मचा सनामनिक्की ममिंग पंदुना हंगलुबा मतमदा नुपी अमना यामना साउना हाइरक्लमी हे मिनाई मांदी फिजेट फिगाय सेटपी नहाकनसु लैबाक निंगथौगी मिंगलेनबु पनबा सारी असि हाइदुना थीना चैदुना तानथोकपिरक इ
kana amana mangaksam paiduna ilaki khara amana masam phoibi angamba kayana sai thaduna phubirami sankanarina machabu unaba phanglaroidra haina pakhatlammi adubu hanba leitana hangluba matamda matik mapa chadana leibak ningthaugi maming palli haiduna manam tatpa makhai phubirami madugi saina pumnamaksing adu sankanarina khanglammi mamai thangdadi ningthau taloi mangana thengnaduna pusilakhi aduga ningthauda mamang thakta thokhiba thodok singi wari pumba adu tamlabada adubu ningthauna mahakna hairibadu thajadabana maram oiraga laigi thaujal yenglage haina khanki maram aduna ningthauna ningthaugi sangaida ningthaugi mama saduna leiribi kundo laisangbi adu kauhanki kundo laisangbina laklabada ningthauna waram pumbadu loina tamki ningthaugi wasing adu taba matamda kundo laisangbi ado pukningda akibana pungthan thankhre maramdi ningthau ado mahaki apokpa macha nattabanina kari taurakadage khanbada awabu oikhi ahanbada kundo laisangbida khomlang adu machagi yanungda tanaba haikhi adubu laigi nongdam thibana khomlang adu malem leimaida takhi ningthauna amuk leima sankanarigi maphamda khomlang adu machagi yanungda tanaba haikhi adubu leima sankanarina isorbo mabukningda chena ningjaduna khomlang adubu machagi yanungda takhi ningthau sanamanikna mamabu masak khangladuna mamabu konduna kapchakhi konungda machaga punna leiduna su sankanarigi awaba loiramde mapuroibagi khanbada charei phi honglamde tara chak chadana sangom thaktunata lelammi leima sankanarina macha sanamanikpu yengduna asumna hairaklammi pari nahakna ningthau phambal tongbado arembani namagi pukningda haraubu pokte aduna napabungdo imagi mangasida amukta uhallo machanupa sanamaniknasu mamana haiba wafam adu yare asumna mama macha leiringai asida adungai singel leisangbigi maral yaida thengnakhiba lamboiba adu lakhi ningthau sanamanikna lamboiba aduda asumna haijarami he lamboiba nahakna branasi leibakta amukta chatpiyu ningthau aigi wa asi lamboiba nahaki natik nati haina waruba tobiganu namu micham kanagumbana yauba ngamloi maram aduna lamboiba nahakna thaujanbiduna ningthau nangi nadairem sing amadi ningthau nahakpu kasigi ningthauna chakogjage haiduna nanaina selga loinana lengbira u haina pau tamluko asi haiduna ningthauna lamboiba adugi maphamda haikhi wafam adu tabda leima sankanari adu adungai masabi ningthau macha atonbana pibiramba tampha thinba khudopto adungai ningthau macha atonbana kuplamba phi adugi machet ama segaiduna khudop adu phi machet aduna kiraga lamboiba aduda ningthau macha atonba aduda sinau haina takpirakhi lamboiba aduna su ningthau amadi mama ibema sankanarigi yathang puduna branasi leibakta chatkhi lamboiba aduna branasi leibak yoraklabada branasi leimabaga unaraduna waram pumna maktamle ningthauna lamboiba adugi wadu taraba matungda ningthauna ayaba adu pirami asumna lamboibana hairakpa wa ningthauna magi manai masel amadi macha tarettasu pau haikhi lamboiba aduna leimana hairakpa wagi matung inna ningthau macha atonbagi kada changkhi ningthau macha atonbadi masanau kainabagi maichakna ona thoina kaptuna leirammi lamboibagi masak uba matamda ningthau macha atonba aduna asumna haijaraklammi he lamboiba aihakidi isanau kaina maichakna karisu pijaningai leijadedo lamboibana ningthau macha atonbagi wadu tabada asumna hairaklammi macha ibungo atomba wafam madu thamkhisi napabung branasi leimabana chingna nachinna nausing amadi nanaina senga loinana pau piduna kauru haibabu
ꯅꯤꯡꯊꯧ ꯃꯆꯥ ꯅꯍꯥꯛꯀꯤꯗꯃꯛꯇꯅꯤ꯫ ꯂꯝꯕꯣꯏꯕ ꯑꯗꯨꯅ ꯃꯃꯥꯡꯒꯤ ꯊꯧꯗꯣꯛꯁꯤꯡꯒꯤ ꯋꯥꯔꯤ ꯑꯗꯨ ꯅꯤꯡꯊꯧ ꯃꯆꯥ ꯑꯇꯣꯟꯕ ꯑꯗꯨꯗ ꯂꯣꯏꯅꯃꯛ ꯇꯝꯂꯝꯃꯤ꯫ ꯑꯗꯨꯒ ꯃꯁꯥꯅꯧꯅ ꯄꯤꯔꯛꯄ ꯇꯝꯐꯥ ꯊꯤꯟꯕ ꯈꯨꯗꯣꯞ ꯑꯃꯗꯤ ꯑꯗꯨꯉꯩꯒꯤ ꯆꯔꯩ ꯐꯤ ꯑꯗꯨꯒꯤ ꯃꯆꯦꯠ ꯑꯗꯨ ꯂꯝꯕꯣꯏꯕ ꯑꯗꯨꯅ ꯅꯤꯡꯊꯧ ꯃꯆꯥ ꯑꯇꯣꯟꯕꯗ ꯈꯨꯠꯁꯤꯟꯅꯔꯝꯃꯤ꯫ ꯃꯗꯨ ꯎꯕ ꯃꯇꯝꯗ ꯅꯤꯡꯊꯧ ꯃꯆꯥ ꯑꯇꯣꯟꯕ ꯑꯗꯣ ꯃꯁꯥꯅꯧꯕꯨ ꯀꯧꯗꯨꯅ ꯍꯟꯅ ꯀꯞꯆꯈꯤ꯫ ꯑꯃꯔꯣꯝꯗꯅ ꯕ꯭ꯔꯅꯥꯁꯤ ꯂꯩꯃꯥꯕꯅ ꯃꯅꯥꯏ ꯃꯁꯦꯜꯁꯤꯡꯒ ꯂꯣꯏꯅꯅ ꯆꯠꯀꯗꯕꯒꯤ ꯁꯦꯝ ꯁꯥꯕ ꯂꯣꯏꯔꯗꯨꯅ ꯍꯤ ꯇꯣꯡꯗꯨꯅ ꯀꯥꯁꯤ ꯂꯩꯕꯥꯛ ꯇꯝꯅ ꯂꯥꯛꯏ꯫ ꯃꯈꯣꯏꯅ ꯀꯥꯁꯤ ꯂꯩꯕꯥꯛ ꯌꯧꯔꯛꯄ ꯃꯇꯝꯗ ꯅꯤꯡꯊꯧ ꯁꯅꯥꯃꯅꯤꯛꯅ ꯃꯈꯣꯏꯕꯨ ꯇꯔꯥꯝꯅ ꯑꯣꯛꯂꯝꯃꯤ꯫ ꯃꯄꯨ ꯕ꯭ꯔꯅꯥꯁꯤ ꯂꯩꯃꯥꯕ ꯃꯄꯜ ꯇꯔꯨꯛ ꯑꯃꯗꯤ ꯑꯇꯩ ꯃꯅꯥꯏꯁꯤꯡ ꯑꯗꯨꯗꯤ ꯃꯥꯒꯤ ꯐꯝꯐꯝ ꯀꯥꯗ ꯐꯝꯍꯜꯂꯦ꯫ ꯐꯝꯐꯝ ꯑꯃ ꯏꯍꯥꯡ ꯍꯥꯡꯗꯨꯅ ꯂꯩꯕ ꯑꯗꯨ ꯁꯅꯥꯃꯅꯤꯛꯅ ꯎꯔꯗꯨꯅ ꯕ꯭ꯔꯅꯥꯁꯤ ꯅꯤꯡꯊꯧꯗ ꯑꯁꯨꯝꯅ ꯍꯥꯏꯔꯝꯃꯤ: "ꯍꯦ ꯕ꯭ꯔꯅꯥꯁꯤ ꯂꯩꯃꯥꯕꯨ, ꯅꯤꯡꯊꯧ ꯅꯍꯥꯛꯀꯤ ꯅꯆꯥꯅꯨꯄꯥ 8 ꯁꯨꯏ ꯍꯥꯏꯕꯗꯥꯏ, ꯑꯗꯨꯒ ꯐꯝꯐꯝ ꯑꯃ ꯍꯥꯡꯂꯤꯕꯁꯤꯅ ꯀꯔꯤꯒꯤꯅꯣ?" ꯋꯥꯐꯝ ꯑꯁꯤ ꯍꯪꯂꯛꯄꯗ ꯅꯤꯡꯊꯧꯅ ꯃꯈꯣꯏꯅ ꯍꯤꯅꯨꯡꯗ ꯇꯨꯝꯍꯧꯔꯁꯅꯨ ꯍꯥꯏꯅ ꯍꯨꯟꯇꯣꯛꯂꯝꯂꯕ ꯅꯤꯡꯊꯧ ꯃꯆꯥꯅꯨꯄꯥ ꯑꯇꯣꯟꯕ ꯑꯗꯨ ꯃꯤ ꯊꯥꯗꯨꯅ ꯀꯧꯍꯜꯂꯨꯔꯦ꯫ ꯅꯤꯡꯊꯧ ꯃꯆꯥ ꯑꯇꯣꯟꯕꯗꯨꯒꯤ ꯃꯁꯥꯗꯨ ꯆꯥꯗ ꯊꯛꯇꯕꯗꯒꯤ ꯁꯣꯜꯂꯕꯅꯤꯅ ꯆꯩꯁꯨ ꯄꯥꯏꯗꯨꯅ ꯀꯥꯔꯛꯂꯝꯃꯤ꯫ ꯃꯈꯣꯡ ꯑꯗꯨ ꯇꯞꯅ ꯊꯥꯡꯗꯨꯅ ꯑꯁꯨꯝ ꯂꯥꯛꯏ: "ꯃꯄꯥꯔꯤ ꯁꯅꯥꯃꯅꯤꯛꯅ ꯃꯄꯥꯕꯨꯡꯕꯨ ꯑꯣꯛꯂꯔꯦ꯫ ꯃꯄꯥꯕꯨꯡꯕꯨ ꯐꯝꯐꯝ ꯂꯥꯡꯗ ꯐꯝꯍꯜꯂꯦ꯫ ꯃꯈꯣꯏꯅ ꯍꯥꯎꯔꯕ ꯌꯦꯟꯁꯥꯡ ꯃꯊꯦꯜ ꯂꯨꯀꯣꯏ ꯀꯌꯥ ꯑꯃ ꯁꯤꯜꯂꯝꯃꯤ꯫ ꯅꯤꯡꯊꯧ ꯃꯆꯥ ꯑꯇꯣꯟꯕ ꯑꯗꯨꯗꯤ ꯃꯍꯥꯛꯀꯤ ꯄꯨꯛꯅꯤꯡꯗ ꯑꯄꯦꯟꯕ ꯍꯥꯏꯕꯗꯨ ꯑꯣꯏꯔꯝꯗꯦ꯫ ꯅꯤꯡꯊꯧ ꯃꯆꯥ ꯑꯇꯣꯟꯕ ꯃꯥꯗꯤ ꯃꯁꯥꯅꯧꯒꯤ ꯃꯁꯛ ꯎꯗ꯭ꯔꯤꯕ ꯐꯥꯎꯕ ꯆꯥꯛ ꯆꯥꯔꯔꯣꯏ ꯍꯥꯏꯅ ꯈꯟꯈꯤ꯫ ꯀꯥꯁꯤ ꯅꯤꯡꯊꯧꯅ ꯕ꯭ꯔꯅꯥꯁꯤ ꯅꯤꯡꯊꯧꯗ ꯃꯃꯥꯡꯊꯛꯇ ꯊꯣꯛꯈꯤꯕ ꯋꯥꯔꯤ ꯄꯨꯝꯕꯁꯤꯡ ꯑꯗꯨ ꯃꯊꯪ ꯂꯤꯔꯛꯈꯤ꯫ "ꯍꯧꯖꯤꯛꯃꯛ ꯑꯩꯍꯥꯛꯀꯤ ꯄꯟꯊꯧ ꯃꯁꯛ ꯎꯖꯒꯦ ꯍꯥꯏꯕꯒꯤꯗꯃꯛ ꯅꯤꯡꯊꯧ ꯕ꯭ꯔꯅꯥꯁꯤ ꯂꯩꯃꯥꯕꯨ ꯅꯍꯥꯛꯄꯨ ꯆꯥꯛ ꯀꯧꯖꯕꯅꯤꯗꯣ꯫ ꯍꯧꯖꯤꯛꯇꯤ ꯄꯟꯊꯧꯒꯤ ꯁꯛ ꯑꯗꯣ ꯎꯖꯕ ꯐꯪꯖꯔꯦ"꯫ ꯑꯁꯤ ꯍꯥꯏꯅ ꯅꯤꯡꯊꯧꯔꯦꯜ ꯑꯃꯗꯤ ꯃꯄꯜ ꯇꯔꯨꯛꯃꯛꯄꯨ ꯈꯨꯔꯨꯝꯖꯈꯤ꯫ ꯄꯟꯊꯧ ꯃꯄꯥꯒꯤ ꯃꯅꯥꯛꯇ ꯆꯦꯟꯈꯤꯗꯨꯅ ꯃꯄꯥꯒꯤ ꯈꯣꯡꯌꯥꯒꯤ ꯎꯐꯨꯜ ꯑꯗꯣ ꯂꯋꯥꯏꯗ ꯍꯥꯞꯇꯨꯅ ꯑꯣꯟꯅ ꯊꯣꯏꯅ ꯀꯞꯈꯤ꯫ ꯃꯁꯥꯅꯧ ꯑꯣꯏꯕꯤ ꯃꯍꯥꯛꯁꯨ ꯃꯁꯥꯕꯤꯁꯨ ꯎꯖꯕꯗ ꯃꯄꯨꯛꯅꯤꯡꯗ ꯍꯔꯥꯎꯕꯒꯤ ꯉꯝꯈꯩ ꯂꯩꯈꯤꯗꯦ꯫ ꯃꯄꯥ ꯃꯆꯥ ꯃꯈꯣꯏ ꯑꯍꯨꯝ ꯑꯗꯣ ꯃꯇꯝ ꯀꯨꯏꯅ ꯎꯅꯔꯛꯇꯕꯒꯤ ꯃꯩꯆꯥꯛꯅ ꯀꯞꯃꯤꯟꯅꯈꯤ꯫ ꯃꯈꯣꯏ ꯑꯍꯨꯝꯒꯤ ꯃꯇꯧ ꯑꯁꯤ ꯎꯕꯗ ꯕ꯭ꯔꯅꯥꯁꯤ ꯂꯩꯃꯥꯕꯗꯨ ꯃꯊꯃꯣꯏ ꯑꯗꯨ ꯄꯨꯕ ꯉꯝꯂꯛꯇ꯭ꯔꯗꯨꯅ ꯃꯈꯣꯏ ꯑꯍꯨꯝꯕꯨ 10 ꯄꯨꯟꯅ ꯆꯥꯃꯤꯟꯅꯔꯣ ꯍꯥꯏꯅ ꯍꯥꯏꯈꯤ꯫ ꯃꯈꯣꯏ ꯄꯨꯟꯅ 10 ꯆꯥꯕ ꯂꯣꯏꯔꯗꯨꯅ ꯃꯄꯥꯔꯤ ꯁꯅꯥꯃꯅꯤꯛꯅ ꯃꯄꯥ ꯃꯃꯥ ꯑꯅꯤꯃꯛꯄꯨ ꯆꯔꯩ ꯐꯤ ꯑꯍꯟꯕ ꯁꯦꯠꯍꯟꯈꯤ꯫ ꯃꯄꯜ ꯇꯔꯨꯛꯃꯛꯁꯨ ꯃꯈꯣꯏꯅ ꯃꯃꯥꯡꯊꯛꯇ ꯇꯧꯈꯤꯕꯁꯤꯡ ꯑꯗꯨ ꯍꯧꯖꯤꯛꯇꯤ ꯃꯁꯥ ꯃꯊꯟꯇ ꯏꯀꯥꯏꯖꯗꯨꯅ ꯃꯔꯨ ꯂꯨꯛꯅ ꯂꯩꯈꯤꯌꯦ꯫ ꯑꯁꯨꯝ ꯇꯧꯅ ꯅꯤꯡꯊꯧꯒꯤ ꯃꯅꯥꯏꯁꯤꯡ ꯑꯗꯨꯁꯨ ꯃꯈꯣꯏꯒꯤ ꯃꯤꯠꯂꯨ ꯄꯤꯔꯥꯡꯁꯤꯡ ꯑꯗꯨ ꯇꯩꯊꯣꯛꯈꯤꯌꯦ꯫ ꯃꯇꯧ ꯑꯁꯨꯝ ꯇꯧꯗꯨꯅ ꯃꯁꯨ ꯃꯄꯨ ꯑꯅꯤ ꯁꯛꯈꯪꯅꯈꯤ꯫ ꯃꯁꯨ ꯁꯅꯥꯃꯅꯤꯛꯅ ꯃꯄꯨ ꯕ꯭ꯔꯅꯥꯁꯤ ꯂꯩꯃꯥꯕꯕꯨ ꯃꯈꯣꯡ ꯁꯣꯛꯅ ꯈꯨꯔꯨꯝꯖꯈꯤꯌꯦ꯫ ꯃꯄꯨ ꯕ꯭ꯔꯅꯥꯁꯤ ꯂꯩꯃꯥꯕꯅ ꯃꯁꯨ ꯁꯅꯥꯃꯅꯤꯛ ꯌꯦꯡꯗꯨꯅ ꯑꯁꯨꯝꯅ ꯍꯥꯏꯔꯛꯂꯝꯃꯤ: "ꯍꯧꯖꯤꯛꯇꯤ ꯅꯄꯥ ꯅꯆꯥ ꯑꯅꯤꯅ ꯂꯩꯕꯥꯛ ꯑꯁꯤ ꯄꯥꯜꯂꯣ"꯫ ꯃꯄꯨꯒꯤ ꯋꯥꯐꯝ ꯑꯗꯨ ꯇꯥꯕꯗ ꯃꯁꯨ ꯅꯨꯄꯥ ꯁꯅꯥꯃꯅꯤꯛꯅ ꯃꯄꯨ ꯏꯕꯨꯡꯉꯣ ꯕ꯭ꯔꯅꯥꯁꯤ ꯂꯩꯃꯥꯕ ꯃꯄꯜ ꯇꯔꯨꯛꯃꯛꯇ ꯑꯃꯗꯤ ꯃꯈꯣꯏꯒꯤ ꯃꯅꯥꯏ ꯃꯁꯦꯜꯁꯤꯡꯗ ꯁꯅꯥ ꯂꯨꯄꯥ ꯐꯤꯔꯣꯜ ꯀꯌꯥ ꯑꯃꯁꯨ ꯄꯤꯈꯤ꯫ ꯃꯄꯥ ꯏꯕꯨꯡꯉꯣ ꯕ꯭ꯔꯅꯥꯁꯤ ꯂꯩꯃꯥꯕꯅ ꯃꯁꯨ ꯅꯨꯄꯥꯗ ꯌꯥꯏꯐ ꯊꯧꯖꯥꯜ ꯄꯤꯔꯝꯂꯒ ꯃꯍꯥꯛꯁꯨ ꯃꯆꯥꯁꯤꯡ ꯑꯃꯗꯤ ꯃꯅꯥꯏꯁꯤꯡꯒ ꯂꯣꯏꯅꯅ ꯃꯍꯥꯛꯀꯤ ꯃꯔꯩꯕꯥꯛ ꯕ꯭ꯔꯅꯥꯁꯤ ꯇꯝꯅ ꯈꯣꯡꯁꯥꯟꯈꯤ꯫ ꯃꯆꯥ ꯏꯕꯨꯡꯉꯣ ꯁꯅꯥꯃꯅꯤꯛꯅ ꯃꯄꯥꯕꯨꯡꯕꯨ ꯀꯥꯁꯤ ꯂꯩꯕꯥꯛꯀꯤ ꯅꯤꯡꯊꯧ ꯑꯣꯏꯍꯟꯈꯤ꯫ ꯑꯗꯨꯒ ꯃꯍꯥꯛꯅ ꯌꯨꯕ꯭ꯔꯥꯖ ꯑꯣꯏꯗꯨꯅ ꯅꯨꯡꯉꯥꯏꯅ ꯄꯥꯟꯈꯤꯔꯝꯃꯤ꯫ ꯃꯇꯥꯡ ꯑꯁꯤꯗ ꯉꯁꯤꯒꯤ ꯐꯨꯡꯒꯥ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯍꯦꯟꯅ ꯅꯨꯡꯉꯥꯏꯔꯕ ꯐꯨꯡꯒꯥ ꯋꯥꯔꯤ ꯀꯌꯥ ꯑꯃ ꯂꯦꯞꯄ ꯂꯩꯇꯅ ꯄꯨꯔꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯍꯟꯅ ꯊꯥꯒꯠꯄ ꯐꯣꯡꯗꯣꯛꯆꯔꯤ꯫